ꯄꯨꯝꯅꯃꯛꯄꯨ ꯈꯨꯔꯨꯝꯖꯔꯤ꯫ ꯑꯦꯛꯁꯄꯔꯠꯁꯤꯡꯒꯤ ꯂꯦꯇꯦꯁ ꯔꯤꯄꯣꯔꯠ ꯑꯃꯒꯤ ꯃꯇꯨꯡ ꯏꯟꯅ, ꯄ꯭ꯔꯤꯊꯤꯕꯤ ꯄꯨꯝꯕꯒꯤ ꯑꯣꯏꯅ ꯀꯥꯎꯟ ꯇꯧꯕ, ꯅꯧꯅ ꯃꯁꯤꯡ ꯊꯤꯈꯤꯕꯗ, ꯇꯣꯉꯥꯟ ꯇꯣꯉꯥꯟꯕ ꯁ꯭ꯅꯦꯛ, ꯍꯥꯏꯗꯤ ꯂꯤꯟꯒꯤ ꯁ꯭ꯄꯦꯁꯤꯁ, ꯃꯈꯣꯏꯒꯤ ꯃꯖꯥꯠ ꯑꯁꯤ ꯄꯨꯟꯅ 4038 ꯂꯣꯝ ꯐꯪꯕ ꯉꯝꯈ꯭ꯔꯦ꯫ ꯂꯣꯏꯅꯅ ꯃꯁꯤꯅ ꯂꯤꯖꯥꯔꯗꯀꯤ ꯃꯊꯪꯗ ꯈ꯭ꯋꯥꯏꯗꯒꯤ ꯃꯁꯤꯡ ꯌꯥꯝꯕ ꯔꯦꯞꯇꯥꯏꯜꯒꯤ ꯑꯅꯤꯁꯨꯕ ꯀꯥꯡꯂꯨꯞ ꯑꯃ ꯑꯣꯏꯔꯤ꯫ ꯃꯈꯣꯏ ꯑꯁꯤ ꯇꯣꯉꯥꯟ ꯇꯣꯉꯥꯟꯕ ꯐꯦꯃꯤꯂꯤ 30 ꯊꯣꯛꯅ ꯈꯥꯏꯗꯣꯛꯏ, ꯑꯗꯨꯒ ꯃꯁꯤꯗꯒꯤ ꯑꯃꯨꯛ ꯃꯁꯤꯡ ꯂꯥꯛꯉꯝꯗ꯭ꯔꯕ ꯁꯕ ꯐꯦꯃꯤꯂꯤꯁꯤꯡ ꯑꯃꯨꯛ ꯈꯥꯏꯗꯣꯛꯈ꯭ꯔꯦ꯫ ꯉꯁꯤꯒꯤ ꯚꯤꯗꯤꯑꯣ ꯑꯁꯤꯗ ꯂꯤꯟꯒꯤ ꯃꯇꯥꯡꯗ ꯌꯥꯝꯅ ꯏꯟꯇꯔꯦꯁꯇꯤꯡ ꯑꯣꯏꯒꯗꯕ ꯐꯦꯛꯁ ꯈꯔ ꯈꯪꯃꯤꯟꯅꯁꯤ꯫ ꯃꯁꯤ ꯑꯌꯥꯝꯕꯅ ꯑꯗꯣꯝꯅ ꯑꯃꯨꯛꯇ ꯇꯥꯈꯤꯗ꯭ꯔꯤꯕ ꯅꯠꯇ꯭ꯔꯒꯅ ꯎꯗ꯭ꯔꯤꯕ ꯁꯣꯏꯗꯅ ꯑꯣꯏꯒꯅꯤꯅ ꯊꯥꯖꯩ꯫ ꯑꯍꯥꯟꯕꯗ, ꯕ꯭ꯔꯥꯖꯤꯜꯅ ꯋꯥꯔꯜꯒꯤ ꯑꯣꯏꯅ ꯈ꯭ꯋꯥꯏꯗꯒꯤ ꯂꯤꯟ ꯃꯁꯤꯡ ꯌꯥꯝꯅ ꯂꯩꯕ ꯀꯟꯇ꯭ꯔꯤ ꯑꯃ ꯑꯣꯏꯔꯤ꯫ ꯑꯔꯥꯎꯟ 400 ꯁ꯭ꯄꯦꯁꯤꯁ ꯃꯐꯝ ꯑꯁꯤꯗ ꯐꯪꯉꯤ, ꯑꯗꯨꯒ ꯏꯟꯗꯤꯌꯥꯒꯤ ꯑꯣꯏꯅ ꯅꯤꯌꯔꯂꯤ 300 ꯁ꯭ꯄꯦꯁꯤꯁ ꯂꯣꯝ ꯃꯐꯝ ꯑꯁꯤꯗ ꯐꯪꯉꯤ ꯍꯥꯏꯕꯒꯤ ꯔꯤꯄꯣꯔꯠ ꯂꯩꯔꯤ꯫ ꯑꯗꯨꯒ ꯌꯥꯝꯅ ꯉꯛꯄ ꯑꯃꯅ, ꯂꯤꯟ ꯁꯨꯡꯂꯩ ꯂꯩꯇꯕ ꯂꯩꯕꯥꯛ ꯑꯃꯁꯨ ꯂꯩꯔꯤ, ꯃꯗꯨꯗꯤ ꯅ꯭ꯌꯨ ꯖꯤꯂꯦꯟꯅꯤ꯫ ꯃꯈꯣꯏꯕꯨ ꯁ꯭ꯅꯦꯛ ꯐ꯭ꯔꯤ ꯅꯦꯁꯟ ꯍꯥꯏꯅꯁꯨ ꯀꯧꯅꯩ꯫ ꯃꯈꯥ ꯇꯥꯔꯛꯄꯗ, ꯑꯩꯈꯣꯏꯒꯤ ꯃꯤꯁꯀꯟꯁꯦꯞꯁꯟ ꯑꯣꯔ ꯂꯥꯟꯅ ꯊꯥꯖꯅꯕ ꯍꯥꯏꯒꯗ꯭ꯔꯥ, ꯂꯤꯟ ꯍꯥꯏꯔꯤꯕ ꯖꯤꯕ ꯑꯁꯤ ꯁꯤꯕ ꯅꯥꯏꯗꯦ, ꯑꯣꯃꯣꯔꯅꯤ ꯀꯥꯏꯅ ꯍꯥꯏꯅꯕ, ꯃꯔꯝꯗꯤ ꯃꯈꯣꯏ ꯃꯀꯨ ꯍꯨꯕꯅ ꯃꯔꯝ ꯑꯣꯏꯔꯒ ꯅꯧꯅ ꯑꯃꯨꯛ ꯅꯍꯥ ꯑꯣꯏꯊꯣꯔꯛꯏ ꯍꯥꯏꯗꯅ꯫ ꯑꯗꯨꯕꯨ ꯃꯁꯤ ꯑꯔꯥꯟꯕꯅꯤ꯫ ꯂꯤꯟ ꯑꯃꯒꯤ ꯂꯥꯏꯐ ꯁ꯭ꯄꯥꯟ ꯑꯁꯤ ꯑꯦꯚꯔꯦꯖꯇ 20 ꯇꯨ 30 ꯌꯔꯁ ꯂꯣꯝ ꯑꯣꯏ꯫ ꯃꯔꯛ ꯊꯠꯅ, ꯂꯤꯟꯅ ꯃꯀꯨ ꯍꯨꯔꯤꯕꯁꯤ ꯀꯔꯤꯒꯤꯅꯣ ꯍꯥꯏꯕꯗꯨ ꯑꯃꯨꯛ ꯌꯦꯡꯁꯤ꯫ ꯂꯤꯟꯅ ꯃꯀꯨ ꯍꯨꯕ, ꯁꯦꯗꯤꯡ ꯇꯧꯕ ꯑꯁꯤꯕꯨ ꯑꯦꯛꯗꯦꯁꯤꯁ ꯍꯥꯏꯅ ꯈꯪꯅꯩ꯫ ꯃꯁꯤ ꯃꯈꯣꯏꯒꯤ ꯁ꯭ꯄꯦꯁꯦꯜ ꯑꯦꯕꯤꯂꯤꯇꯤ ꯑꯃꯅꯤ꯫ ꯑꯩꯈꯣꯏ ꯃꯤꯑꯣꯏꯕꯗꯤ ꯑꯩꯈꯣꯏꯒꯤ ꯍꯛꯆꯥꯡꯅ ꯒ꯭ꯔꯣ ꯇꯧꯕ, ꯆꯥꯎꯈꯠꯂꯛꯄ ꯍꯦꯜꯂꯤꯕ ꯃꯈꯩ ꯑꯩꯈꯣꯏꯒꯤ ꯁ꯭ꯀꯤꯟ ꯑꯁꯤꯁꯨ ꯒ꯭ꯔꯣ ꯇꯧꯏ, ꯆꯥꯎꯈꯠꯂꯛꯏ꯫ ꯑꯗꯨꯕꯨ ꯂꯤꯟꯗꯗꯤ ꯃꯁꯤ ꯑꯣꯏꯗꯦ꯫ ꯃꯈꯣꯏ ꯀꯝꯐꯣꯔꯇꯦꯕꯂꯤ ꯒ꯭ꯔꯣ ꯇꯧꯕꯗ ꯃꯈꯣꯏꯒꯤ ꯁ꯭ꯀꯤꯟꯕꯨ ꯏꯇꯠ ꯇꯠꯇꯅ ꯁꯤꯠ ꯇꯧꯕ, ꯈꯣꯛꯄ ꯗꯔꯀꯥꯔ ꯑꯣꯏ, ꯃꯔꯝꯗꯤ ꯃꯈꯣꯏꯅ ꯒ꯭ꯔꯣ ꯇꯧꯕꯗ ꯁ꯭ꯀꯤꯟꯗꯤ ꯒ꯭ꯔꯣ ꯇꯧꯗꯦ, ꯆꯥꯎꯈꯠꯇꯦ꯫ ꯑꯗꯨꯅ ꯁ꯭ꯀꯤꯟ ꯑꯗꯨ ꯌꯥꯝꯅ ꯇꯥꯏꯠ ꯑꯣꯏꯔꯛꯇꯨꯅ, ꯆꯤꯜꯂꯛꯇꯨꯅ ꯁꯦꯒꯥꯏꯔꯛꯏ꯫ ꯑꯗꯨꯒ ꯑꯅꯧꯕ ꯁ꯭ꯀꯤꯟ ꯑꯃ ꯃꯗꯨꯒꯤ ꯍꯦꯛ ꯃꯈꯥꯗ ꯁꯦꯝ ꯁꯥꯗꯨꯅ ꯂꯩ꯫ ꯑꯁꯨꯝꯅ ꯃꯀꯨ ꯈꯣꯛꯄꯁꯤꯅ ꯒ꯭ꯔꯣꯊ ꯍꯦꯟꯒꯠꯍꯟꯕ ꯈꯛ ꯅꯠꯇꯅ, ꯍꯥꯟꯅꯒꯤ ꯑꯔꯤꯕ ꯁ꯭ꯀꯤꯟ ꯃꯀꯨꯗꯨꯗ ꯄꯛꯄ ꯄꯦꯁꯇꯤꯁꯥꯏꯠꯁꯤꯡꯕꯨ ꯔꯤꯃꯨꯚ ꯇꯧꯕꯗ, ꯂꯧꯊꯣꯛꯄꯗꯁꯨ ꯀꯥꯟꯅꯍꯜꯂꯤ꯫ ꯃꯁꯤꯒꯤ ꯄ꯭ꯔꯣꯁꯦꯁ ꯑꯁꯤ ꯀꯝꯄ꯭ꯂꯤꯠꯂꯤ ꯅꯣꯔꯃꯦꯜ ꯑꯦꯟ ꯍꯦꯜꯗꯤ ꯑꯣꯏꯕ ꯄ꯭ꯔꯣꯁꯦꯁ ꯑꯃꯅꯤ꯫ ꯑꯗꯨꯒ ꯃꯁꯤꯒꯤ ꯄ꯭ꯔꯣꯁꯦꯁ ꯑꯁꯤ ꯅꯍꯥ ꯑꯣꯏꯔꯤꯕ ꯂꯤꯟ ꯑꯃꯅ ꯆꯍꯤ ꯑꯃꯗ 4ꯗꯒꯤꯅ 12ꯔꯛ ꯐꯥꯎꯕ ꯆꯠꯊꯩ꯫ ꯂꯣꯏꯅꯅ ꯑꯍꯜ ꯑꯣꯏꯁꯤꯜꯂꯛꯄꯒꯤ ꯃꯇꯨꯡ ꯏꯟꯅ ꯃꯀꯨ ꯍꯨꯕꯒꯤ ꯆꯥꯡ ꯑꯁꯤꯁꯨ ꯑꯁꯨꯝ ꯑꯁꯨꯝ ꯍꯟꯊꯔꯛꯀꯅꯤ꯫ ꯍꯧꯖꯤꯛ ꯃꯈꯥ ꯇꯥꯔꯛꯄꯗ, ꯀꯔꯤꯒꯨꯝꯕ ꯂꯤꯟ ꯑꯃꯅ ꯃꯁꯥ ꯃꯇꯣꯝꯇ ꯃꯇꯝ ꯌꯧꯔꯛꯇꯨꯅ ꯅꯦꯆꯔꯦꯂꯤ ꯁꯤꯒꯗꯕ ꯅꯨꯃꯤꯠ 10ꯅꯤꯗꯒꯤꯅ 15ꯅꯤꯃꯨꯛꯇ ꯉꯥꯏꯔꯛꯂꯕ ꯃꯇꯝꯗ, ꯃꯈꯣꯏꯒꯤ ꯕꯤꯍꯦꯕꯤꯌꯔꯗ ꯑꯍꯣꯡꯕ ꯀꯌꯥ ꯂꯥꯛꯏ꯫ ꯃꯁꯤ ꯇꯥꯕꯗ ꯃꯌꯥꯝ ꯁꯣꯏꯗꯅ ꯉꯛꯀꯅꯤ꯫ ꯋꯥꯔꯜ ꯋꯥꯏꯗꯇ ꯐꯪꯂꯤꯕ ꯑꯄꯨꯟꯕ ꯂꯤꯟꯒꯤ ꯁ꯭ꯄꯦꯁꯤꯁ ꯑꯔꯥꯎꯟ 4000 ꯑꯁꯤꯒꯤ ꯃꯅꯨꯡꯗ ꯃꯣꯔ ꯗꯦꯟ 600 ꯁ꯭ꯄꯦꯁꯤꯁꯇꯤ ꯚꯦꯅꯃꯁ ꯑꯣꯏ, ꯍꯥꯏꯗꯤ ꯍꯨ ꯆꯦꯜꯂꯤ꯫ ꯃꯁꯤꯒꯤ ꯃꯅꯨꯡꯗ 200 ꯁ꯭ꯄꯦꯁꯤꯁ ꯑꯃꯗꯤ ꯃꯤꯑꯣꯏꯕꯗ ꯑꯃꯨꯛꯇꯪꯈꯛ ꯆꯤꯛꯈꯤꯕꯗ ꯀꯟꯕ ꯋꯥꯒꯜꯂꯤ꯫ ꯀꯔꯤꯒꯨꯝꯕ ꯂꯤꯟ ꯑꯃ ꯅꯦꯆꯔꯦꯜꯂꯤ ꯁꯤꯒꯗꯧꯔꯦ ꯍꯥꯏꯕꯁꯤ ꯃꯁꯥꯗ ꯍꯥꯟꯅ ꯃꯥꯡꯖꯧꯅꯅ ꯈꯪꯖꯩ, ꯏꯪꯒꯤꯠ ꯐꯪꯉꯤ꯫ ꯃꯔꯝ ꯑꯁꯤꯅ ꯃꯈꯣꯏ ꯌꯥꯝꯅ ꯏꯪ ꯆꯤꯛꯄ ꯃꯐꯝ ꯑꯃꯗ ꯆꯠꯇꯨꯅ ꯅꯨꯃꯤꯠ 5ꯅꯤꯗꯒꯤꯅ 15ꯅꯤ ꯐꯥꯎꯕ ꯇꯨꯃꯤꯟꯅ ꯃꯐꯝꯗꯨꯗ ꯀꯨꯟꯗꯨꯅ ꯂꯩ, ꯀꯔꯤꯃꯠꯇ ꯆꯥꯗ ꯊꯛꯇꯅ ꯃꯈꯣꯏꯒꯤ ꯑꯔꯣꯏꯕ ꯃꯇꯝ ꯉꯥꯏꯗꯨꯅ꯫ ꯑꯁꯨꯝꯅ ꯀꯔꯤꯃꯠꯇ ꯆꯥꯗꯕꯅ ꯃꯈꯣꯏ ꯃꯃꯩꯊꯪꯗ ꯊꯋꯥꯏ ꯃꯥꯡꯒꯅꯤ, ꯁꯤꯖꯒꯅꯤ꯫ ꯑꯗꯨꯕꯨ ꯂꯤꯟ ꯑꯁꯨꯝꯅ ꯇꯧꯔꯤꯕꯁꯤ ꯀꯔꯤꯒꯤꯅꯣ? ꯃꯁꯤꯒꯤ ꯃꯔꯝ ꯑꯃꯨꯛ ꯌꯦꯡꯁꯤ꯫ ꯆꯍꯤ ꯆꯥ ꯀꯌꯥꯒꯤ ꯃꯃꯥꯡꯗ ꯃꯨꯅꯤ ꯔꯤꯁꯤꯁꯤꯡ ꯂꯩꯔꯤꯉꯩ ꯃꯇꯝ, ꯃꯈꯣꯏꯁꯨ ꯑꯩꯈꯣꯏꯒꯤ ꯁꯤꯒꯗꯕ ꯅꯨꯃꯤꯠ ꯑꯁꯤ ꯃꯥꯡꯖꯧꯅꯅ ꯋꯥꯠꯂꯤꯉꯩ ꯃꯇꯝꯗꯒꯤ ꯈꯪꯉꯤ ꯍꯥꯏꯔꯤ꯫ ꯃꯈꯣꯏꯁꯨ ꯃꯈꯣꯏꯒꯤ ꯑꯔꯣꯏꯕ ꯃꯇꯝ ꯅꯛꯁꯤꯜꯂꯛꯂꯦ ꯍꯥꯏꯔꯒꯗꯤ ꯂꯤꯟꯒꯨꯝꯅ ꯑꯆꯤꯛꯄ ꯑꯁꯣꯛꯄ ꯃꯐꯝ ꯑꯃꯗ ꯆꯠꯇꯨꯅ ꯙ꯭ꯌꯥꯟ ꯅꯠꯇ꯭ꯔꯒꯅ ꯁꯃꯥꯙꯤ ꯇꯧꯗꯨꯅ ꯐꯝꯗꯨꯅ ꯑꯔꯣꯏꯕ ꯃꯇꯝ ꯉꯥꯏꯗꯨꯅ ꯂꯩ꯫ ꯑꯁꯨꯝꯅ ꯃꯈꯣꯏ ꯊꯋꯥꯏ ꯀꯠꯊꯣꯛꯏ꯫ ꯂꯤꯟ ꯈꯛꯇ ꯅꯠꯇꯅ ꯑꯇꯩ ꯖꯤꯕ ꯄꯥꯟꯕ ꯀꯌꯥ ꯑꯃꯁꯨ ꯂꯩꯔꯤ, ꯃꯈꯣꯏ ꯃꯈꯣꯏꯒꯤ ꯑꯔꯣꯏꯕ ꯄꯨꯡꯐꯝ ꯂꯥꯛꯂꯦ ꯍꯥꯏꯕꯁꯤ ꯈꯪꯖꯕ꯫ ꯑꯗꯨꯅ ꯃꯈꯣꯏꯁꯨ ꯑꯁꯨꯝꯅ ꯃꯈꯣꯏꯒꯤ ꯑꯔꯣꯏꯕ ꯃꯇꯝ ꯉꯥꯏꯗꯨꯅ ꯂꯩ꯫ ꯍꯥꯏꯔꯤꯕ ꯁꯥ ꯑꯣꯔ ꯖꯤꯕꯁꯤꯡ ꯑꯁꯤ ꯅꯦꯆꯔ ꯑꯣꯔ ꯄ꯭ꯔꯀꯤꯇꯤꯒ ꯑꯗꯨꯛꯀꯤ ꯃꯇꯤꯛ ꯅꯛꯅꯅ ꯂꯩ, ꯃꯗꯨꯗꯤ ꯄ꯭ꯔꯀꯤꯇꯤꯒꯤ ꯑꯍꯣꯡꯕ, ꯑꯦꯅꯤ ꯆꯦꯟꯖꯦꯁ ꯂꯥꯛꯀꯗꯕ ꯑꯗꯨ ꯃꯈꯣꯏꯗ ꯃꯥꯡꯖꯧꯅꯅ ꯐꯥꯎꯕ, ꯍꯥꯏꯗꯤ ꯏꯪꯒꯤꯠ ꯐꯪꯕ ꯉꯝꯃꯤ꯫ ꯈꯨꯗꯝ ꯑꯣꯏꯅ, ꯑꯥꯔꯊꯀ꯭ꯋꯦꯛ ꯂꯥꯛꯀꯗꯕ, ꯅꯣꯡ ꯆꯨꯒꯗꯕ, ꯅꯨꯡꯁꯥ ꯀꯥ ꯍꯦꯟꯅ ꯁꯥꯒꯗꯕ, ꯁꯨꯅꯥꯃꯤꯅꯆꯤꯡꯕ ꯂꯥꯛꯀꯗꯕ ꯄꯨꯝꯕ ꯑꯁꯤ ꯃꯥꯡꯖꯧꯅꯅ ꯃꯈꯣꯏꯗ ꯐꯥꯎꯕ꯫ ꯑꯃꯔꯣꯝꯗ ꯍꯧꯖꯤꯛ ꯑꯩꯈꯣꯏ ꯃꯤꯑꯣꯏꯕꯗꯤ ꯄ꯭ꯔꯀꯤꯇꯤꯒ ꯑꯁꯨꯛꯀꯤ ꯃꯇꯤꯛ ꯂꯥꯞꯅꯅ ꯂꯩꯅꯈ꯭ꯔꯦ, ꯑꯗꯨꯅ ꯃꯈꯣꯏꯅ ꯃꯥꯡꯖꯧꯅꯅ ꯄꯤꯕ ꯁꯥꯏꯟ, ꯈꯨꯗꯝ ꯆꯥꯡꯗꯝ ꯑꯃꯠꯇ ꯑꯩꯈꯣꯏꯅ ꯈꯪꯕ ꯉꯝꯗ꯭ꯔꯦ꯫ ꯂꯣꯏꯅꯅ ꯂꯤꯟꯒꯨꯝꯕ ꯖꯤꯕ ꯑꯁꯤꯅ ꯐꯥꯎꯕ ꯃꯈꯣꯏꯒꯤ ꯍꯛꯆꯥꯡ ꯄꯣꯂꯥꯡ ꯑꯁꯤ ꯑꯔꯣꯏꯕ ꯃꯇꯝ ꯂꯥꯛꯂꯦ, ꯑꯗꯨꯅ ꯇꯨꯃꯤꯟꯅ ꯃꯈꯣꯏ ꯕꯣꯗꯤ ꯑꯗꯨꯕꯨ ꯀꯠꯊꯣꯛꯏ꯫ ꯑꯁꯤꯒꯨꯝꯕ ꯑꯁꯤ ꯑꯩꯈꯣꯏ ꯃꯤꯑꯣꯏꯕꯗꯗꯤ ꯈꯪꯕ ꯉꯝꯗꯦ꯫ ꯀꯔꯤꯒꯨꯝꯕ ꯑꯩꯈꯣꯏꯁꯨ ꯁꯤꯒꯗꯕ ꯑꯁꯤ ꯃꯥꯡꯖꯧꯅꯅ ꯈꯪꯕ ꯇꯥꯔꯒꯗꯤ ꯀꯔꯤ ꯐꯥꯎꯒꯅꯤ ꯑꯗꯨꯝ? ꯑꯦꯅꯤꯋꯦ, ꯁꯤꯅ ꯋꯥꯔꯤ ꯑꯃ ꯑꯣꯏꯈ꯭ꯔꯦ꯫ ꯍꯧꯖꯤꯛ ꯃꯈꯥ ꯇꯥꯔꯛꯄꯗ, ꯀꯔꯤꯒꯨꯝꯕ ꯂꯤꯟꯒꯤ ꯃꯀꯣꯛꯀꯤ ꯁꯔꯨꯛ ꯑꯁꯤ ꯀꯔꯤꯒꯨꯝꯕ ꯃꯔꯝ ꯑꯃꯅ ꯀꯛꯈꯤꯕ ꯇꯥꯔꯕ, ꯃꯗꯨꯗ ꯃꯇꯝ ꯈꯔꯒꯤ ꯑꯣꯏꯅ ꯃꯀꯣꯛ ꯑꯗꯨ ꯍꯤꯡꯗꯨꯅ ꯂꯩ꯫ ꯑꯗꯨꯅ ꯃꯇꯝꯗꯨꯗ ꯀꯅꯥꯒꯨꯝꯕꯅ ꯑꯀꯛꯄ ꯃꯀꯣꯛꯇꯨꯒꯤ ꯃꯅꯥꯛꯇ ꯅꯛꯁꯤꯜꯂꯨꯕ ꯇꯥꯔꯒꯗꯤ ꯃꯗꯨꯅ ꯆꯤꯛꯄ ꯐꯥꯎꯕ ꯉꯝꯃꯤ꯫ ꯅꯦꯛꯁꯇ, ꯂꯤꯟ ꯈꯨꯗꯤꯡꯃꯛ ꯑꯁꯤ ꯃꯔꯨꯝ ꯀꯣꯛꯇꯦ꯫ ꯑꯌꯥꯝꯕꯅꯗꯤ ꯀꯣꯛꯏ, ꯑꯦꯄ꯭ꯔꯣꯛꯁꯤꯃꯦꯠꯂꯤ 70% ꯂꯣꯝꯗꯤ ꯃꯔꯨꯝ ꯀꯣꯛꯏ꯫ ꯃꯈꯣꯏꯕꯨ ꯑꯣꯚꯤꯄꯣꯔꯁ ꯁ꯭ꯅꯦꯛ ꯍꯥꯏꯔꯒ ꯈꯪꯅꯩ, ꯑꯗꯨꯒ ꯈꯔ ꯑꯃꯗꯤ ꯗꯥꯏꯔꯦꯛ ꯑꯣꯏꯅ ꯃꯆꯥ ꯄꯣꯛꯏ꯫ ꯃꯈꯣꯏꯕꯨꯅ ꯚꯤꯚꯤꯄꯣꯔꯁ ꯁ꯭ꯅꯦꯛ ꯍꯥꯏꯅ ꯈꯪꯅꯩ꯫ ꯅꯦꯛꯁꯇ, ꯂꯤꯟꯁꯤꯡ ꯑꯁꯤ ꯑꯥꯏꯂꯤꯗ ꯌꯥꯎꯗꯦ, ꯑꯗꯨꯅ ꯃꯈꯣꯏ ꯑꯥꯏ ꯕ꯭ꯂꯤꯡ ꯇꯧꯕ, ꯃꯃꯤꯠ ꯀꯨꯞꯄ ꯌꯥꯗꯦ꯫ ꯑꯗꯨꯅ ꯃꯈꯣꯏꯅ ꯇꯨꯝꯕ ꯃꯇꯝꯗ ꯃꯃꯤꯠ ꯑꯁꯤ ꯄꯥꯡꯂꯒ ꯑꯗꯨꯝ ꯇꯨꯝꯃꯤ꯫ ꯑꯗꯨꯕꯨ ꯃꯈꯣꯏꯒꯤ ꯃꯤꯠꯇ ꯌꯥꯝꯅ ꯑꯄꯥꯕ ꯃꯦꯝꯕ꯭ꯔꯦꯟ ꯑꯃꯗꯤ ꯌꯥꯎꯔꯤ, ꯃꯤꯠꯄꯨ ꯄ꯭ꯔꯣꯇꯦꯛ ꯇꯧꯅꯕ꯫ ꯍꯥꯏꯔꯤꯕ ꯃꯦꯝꯕ꯭ꯔꯦꯟ ꯕ꯭ꯔꯤꯜ ꯍꯥꯏꯅ ꯈꯪꯅꯩ꯫ ꯃꯁꯤ ꯖꯔꯃꯅꯤꯒꯤ ꯃꯤꯅꯤꯡꯗ ꯒ꯭ꯂꯥꯁꯦꯁ, ꯍꯥꯏꯗꯤ ꯂꯤꯛꯂꯤ ꯍꯥꯏꯕꯅꯤ꯫ ꯅꯦꯛꯁꯇ, ꯁ꯭ꯅꯦꯛ ꯂꯤꯟꯁꯤꯡ ꯑꯁꯤ ꯃꯈꯣꯏꯒꯤ ꯃꯔꯩꯒꯤ ꯃꯇꯦꯡꯅ ꯃꯅꯝ ꯅꯝꯃꯤ꯫ ꯃꯈꯣꯏꯒꯤ ꯅꯥꯇꯣꯟꯗ ꯃꯈꯨꯟꯗꯤ ꯄꯥꯜꯂꯤ, ꯑꯗꯨꯕꯨ ꯃꯗꯨ ꯃꯅꯝ ꯅꯝꯕꯗ ꯁꯤꯖꯤꯟꯅꯗꯦ꯫ ꯃꯈꯣꯏꯒꯤ ꯃꯔꯩꯒꯤ ꯃꯇꯦꯡꯅ ꯀꯦꯃꯤꯀꯦꯜ ꯏꯟꯐꯣꯔꯃꯦꯁꯟꯁꯤꯡꯕꯨ ꯀꯂꯦꯛ ꯇꯧꯗꯨꯅ ꯃꯈꯣꯏꯒꯤ ꯃꯆꯤꯟꯒꯤ ꯃꯊꯛꯇ ꯌꯥꯎꯕ ꯖꯦꯀꯣꯕꯁꯟ ꯑꯣꯔꯒꯥꯟ ꯍꯥꯏꯔꯤꯕ ꯑꯣꯔꯒꯥꯟ ꯑꯁꯤꯗ ꯇꯆ ꯇꯧꯗꯨꯅ ꯄꯣꯠꯁꯤꯡꯒꯤ ꯃꯅꯝ ꯑꯁꯤ ꯅꯝꯃꯤ꯫ ꯃꯊꯪꯗ, ꯑꯌꯥꯝꯕꯅ ꯂꯤꯟꯁꯤꯡ ꯑꯁꯤ ꯑꯃꯨꯛꯇꯪ ꯆꯤꯛꯇꯨꯅ ꯑꯦꯇꯦꯛ ꯇꯧꯔꯕ ꯃꯇꯨꯡ ꯃꯐꯝꯗꯨꯗꯒꯤ ꯊꯨꯅ ꯌꯥꯡꯅ ꯆꯦꯟꯅꯕ ꯍꯣꯠꯅꯩ꯫ ꯑꯗꯨꯕꯨ ꯑꯐ꯭ꯔꯤꯀꯥꯗ ꯐꯪꯕ ꯈ꯭ꯋꯥꯏꯗꯒꯤ ꯃꯍꯨ ꯆꯦꯟꯕ ꯂꯤꯟ, ꯕ꯭ꯂꯦꯛ ꯃꯣꯝꯕꯥ ꯍꯥꯏꯔꯤꯕ ꯂꯤꯟ ꯃꯈꯜ ꯑꯁꯤꯗꯤ ꯑꯃꯨꯛꯇ 10ꯗꯒꯤ 15 ꯐꯥꯎꯕ ꯆꯤꯛꯇꯨꯅ ꯑꯦꯇꯦꯛ ꯇꯧꯕ ꯉꯝꯕꯒꯤ ꯁꯛꯇꯤ, ꯄꯋꯥꯔ ꯂꯩ ꯍꯥꯏꯔꯤ꯫ ꯋꯥꯔꯜꯗ ꯈ꯭ꯋꯥꯏꯗꯒꯤ ꯊꯨꯅ ꯑꯦꯇꯦꯛ ꯇꯧꯕ ꯂꯤꯟ ꯑꯁꯤ ꯗꯦꯠ ꯑꯦꯗꯔꯅꯤ꯫ ꯃꯁꯤꯅ ꯑꯦꯇꯦꯛ ꯇꯧꯕ ꯃꯇꯝꯗ 0.15 ꯁꯦꯀꯦꯟ ꯈꯛꯇꯃꯛ ꯆꯪꯏ ꯍꯥꯏꯔꯤ꯫ ꯂꯣꯏꯅꯅ ꯃꯥꯒꯤ ꯃꯍꯨ ꯑꯁꯤ ꯍꯛꯆꯥꯡꯗ ꯌꯥꯝꯅ ꯊꯨꯅ ꯌꯥꯡꯅ ꯁꯟꯗꯣꯛꯏ꯫ ꯃꯁꯤ ꯑꯁꯇ꯭ꯔꯦꯂꯤꯌꯥꯗ ꯃꯔꯥꯡ ꯀꯥꯏꯅ ꯐꯪꯏ꯫ ꯃꯊꯪꯒꯤ ꯐꯦꯛꯇ, ꯂꯤꯟꯒꯤ ꯁ꯭ꯄꯦꯁꯤꯁ ꯈꯔ ꯂꯩꯔꯤ꯫ ꯃꯈꯣꯏꯒꯤ ꯃꯌꯥ ꯑꯁꯤ 200ꯇꯒꯤ ꯍꯦꯟꯅ ꯄꯥꯟꯕ, ꯂꯣꯏꯅꯅ ꯃꯈꯣꯏꯒꯤ ꯃꯌꯥ ꯑꯁꯤ ꯃꯅꯨꯡꯂꯣꯝꯗ ꯄꯩꯔꯒ ꯄꯥꯜꯂꯤ꯫ ꯃꯁꯤꯅ ꯃꯈꯣꯏꯒꯤ ꯄ꯭ꯔꯦ, ꯃꯆꯤꯟꯖꯥꯛꯄꯨ ꯁꯥꯏꯕꯗꯤ ꯌꯥꯗꯦ, ꯑꯗꯨꯕꯨ ꯃꯁꯤꯅ ꯃꯈꯣꯏꯒꯤ ꯃꯆꯤꯟꯖꯥꯛꯄꯨ ꯎꯝꯁꯤꯟꯕ ꯅꯠꯇ꯭ꯔꯒꯅ ꯌꯣꯠꯁꯤꯟꯕ ꯑꯣꯔ ꯑꯣꯠꯊꯣꯛꯄꯗꯗꯤ ꯌꯥꯝꯅ ꯆꯥꯎꯅ ꯃꯇꯦꯡ ꯄꯥꯡꯉꯤ꯫ ꯅꯦꯛꯁꯇ, ꯂꯤꯟꯒꯤ ꯁ꯭ꯄꯦꯁꯤꯁ ꯃꯉꯥ ꯂꯩꯔꯤ, ꯃꯈꯣꯏ ꯄꯥꯏꯕ ꯉꯝꯕ꯫ ꯇꯁꯦꯡꯕꯅꯤ, ꯍꯥꯏꯔꯤꯕ ꯂꯤꯟꯁꯤꯡ ꯑꯁꯤꯅ ꯎ ꯑꯃꯗꯒꯤ ꯎ ꯑꯃꯗ ꯌꯥꯝꯅ ꯁꯥꯟꯅ ꯆꯣꯡꯕ ꯉꯝꯃꯤ꯫ ꯃꯈꯣꯏꯅ ꯆꯣꯡꯕ ꯃꯇꯝꯗ ꯃꯗꯨ ꯌꯦꯡꯕꯗ ꯄꯥꯏꯕꯒ ꯆꯞ ꯃꯥꯟꯅꯅ ꯎꯒꯅꯤ꯫ ꯈꯨꯗꯝ ꯑꯣꯏꯅ, ꯀ꯭ꯔꯤꯁꯣꯄꯦꯂꯤ ꯑꯣꯔ ꯐ꯭ꯂꯥꯏꯡ ꯁ꯭ꯅꯦꯛ꯫ ꯃꯈꯣꯏꯁꯤ ꯃꯁꯥ ꯄꯥꯟꯕꯗꯤ ꯅꯠꯇꯦ, ꯑꯗꯨꯅ ꯁ꯭ꯀ꯭ꯋꯥꯔꯦꯜꯒꯨꯝꯅ ꯒ꯭ꯂꯥꯏꯗ ꯇꯧꯕꯅꯤ꯫ ꯂꯣꯏꯅꯅ ꯃꯦꯛꯁꯤꯃꯝ 100 ꯃꯤꯇꯔ ꯐꯥꯎꯕ ꯁꯥꯟꯅ ꯆꯣꯡꯕ ꯑꯣꯔ ꯄꯥꯏꯕ ꯉꯝꯃꯤ ꯍꯥꯏꯔꯤ꯫ ꯃꯈꯣꯏꯁꯤ ꯁꯥꯎꯠ ꯏꯁ ꯑꯦꯁꯤꯌꯥ, ꯍꯥꯏꯗꯤ ꯚꯦꯠꯅꯥꯝ, ꯀꯝꯕꯣꯗꯤꯌꯥ, ꯊꯥꯏꯂꯦꯟ, ꯃ꯭ꯌꯥꯟꯃꯥꯔ, ꯂꯥꯑꯣꯁ, ꯏꯟꯗꯣꯅꯦꯁꯤꯌꯥ ꯑꯦꯟ ꯐꯤꯂꯤꯄꯤꯟꯁꯅꯆꯤꯡꯕ ꯃꯐꯝꯁꯤꯡ, ꯂꯣꯏꯅꯅ ꯏꯟꯗꯤꯌꯥꯒꯤ ꯁꯥꯎꯠ ꯂꯣꯝꯗꯁꯨ ꯐꯪꯉꯤ꯫ ꯃꯊꯪꯗ, ꯂꯤꯟꯁꯤꯡ ꯑꯁꯤ ꯃꯈꯣꯏꯗꯒꯤ ꯀꯥ ꯍꯦꯟꯅ ꯆꯥꯎꯕ ꯖꯤꯕ ꯐꯥꯎꯕ ꯌꯣꯠꯄ ꯉꯝꯃꯤ꯫ ꯂꯤꯟꯒꯤ ꯃꯀꯣꯛꯇꯒꯤ 70 ꯇꯨ 100% ꯍꯦꯟꯅ ꯆꯥꯎꯕ ꯖꯤꯕꯁꯤꯡꯕꯨ ꯌꯥꯝ ꯂꯥꯏꯅ ꯌꯣꯠꯄ ꯉꯝꯃꯤ꯫ ꯃꯁꯤꯒꯤ ꯃꯔꯝ ꯑꯁꯤ ꯃꯈꯣꯏꯒꯤ ꯌꯥꯝꯅ ꯀꯥ ꯍꯦꯟꯅ ꯐ꯭ꯂꯦꯛꯁꯤꯕꯜ ꯑꯣꯏꯕ ꯂꯋꯥꯔ ꯖꯣ ꯑꯁꯤꯅꯅꯤ꯫ ꯃꯁꯤ ꯑꯗꯨꯛꯀꯤ ꯃꯇꯤꯛ ꯆꯥꯎꯊꯣꯛꯄ ꯌꯥꯏ, ꯃꯗꯨꯅ ꯃꯥꯒꯤ ꯁꯤꯀꯥꯔ ꯑꯣꯔ ꯑꯆꯧꯕ ꯖꯤꯕ ꯑꯃꯕꯨ ꯑꯃꯨꯛꯇꯗ ꯌꯣꯠꯁꯤꯟꯕ ꯌꯥꯏ꯫ ꯌꯣꯠꯁꯤꯜꯂꯕ ꯃꯇꯨꯡ ꯃꯐꯝꯗꯨꯗ ꯃꯗꯨꯅ ꯇꯨꯝꯗ꯭ꯔꯤ ꯐꯥꯎꯕ ꯂꯦꯡꯗꯅ ꯂꯩꯒꯜꯂꯤ꯫ ꯃꯈꯣꯏꯒꯤ ꯗꯥꯏꯖꯦꯁꯇꯤꯞ ꯇ꯭ꯔꯦꯛꯇ ꯌꯥꯎꯔꯤꯕ ꯀꯦꯃꯤꯀꯦꯜꯅ ꯃꯗꯨꯕꯨ ꯇꯨꯝꯍꯟꯕꯗ ꯃꯇꯦꯡ ꯄꯥꯡꯏ꯫ ꯑꯗꯨꯕꯨ ꯃꯇꯝꯗꯨꯗ ꯃꯈꯣꯏꯗ ꯀꯔꯤꯒꯨꯝꯕ ꯃꯈꯜ ꯑꯃꯒꯤ ꯈꯨꯗꯣꯡꯊꯤꯅꯤꯡꯉꯥꯏ ꯂꯩꯕꯒꯤ ꯁꯃꯤꯜ ꯐꯪꯂꯒꯗꯤ ꯃꯗꯨꯕꯨ ꯈꯨꯗꯛꯇ ꯑꯣꯊꯣꯛꯇꯨꯅ ꯆꯦꯟꯅꯕ ꯍꯣꯠꯅꯩ꯫ ꯋꯥꯔꯜꯗ ꯈ꯭ꯋꯥꯏꯗꯒꯤ ꯁꯥꯡꯕ ꯑꯃꯗꯤ ꯚꯦꯅꯃꯁ, ꯍꯥꯏꯗꯤ ꯍꯨ ꯌꯥꯝꯅ ꯆꯦꯟꯕ ꯂꯤꯟ ꯑꯁꯤ ꯀꯤꯡ ꯀꯣꯕ꯭ꯔꯥꯅꯤ꯫ ꯃꯁꯤ ꯑꯃꯨꯛꯇ ꯁꯥꯃꯨ ꯐꯥꯎꯕ ꯍꯥꯠꯄ ꯉꯝꯕꯒꯤ ꯆꯥꯡꯗ ꯍꯨ ꯀꯥꯞꯊꯣꯛꯄ ꯉꯝꯃꯤ꯫ ꯀꯤꯡ ꯀꯣꯕ꯭ꯔꯥꯗ ꯅ꯭ꯌꯨꯔꯣꯇꯣꯛꯁꯤꯟ ꯍꯥꯏꯅ ꯈꯪꯅꯕ ꯍꯨ ꯄꯣꯏꯖꯟ ꯃꯈꯜ ꯑꯃ ꯌꯥꯎꯔꯤ꯫ ꯃꯁꯤꯅ ꯀꯔꯤꯒꯨꯝꯕ ꯑꯩꯈꯣꯏ ꯃꯤꯑꯣꯏꯕꯒꯤ ꯍꯛꯆꯥꯡꯗ ꯆꯪꯈꯤꯕ ꯇꯥꯔꯒꯗꯤ, ꯀꯔꯤꯒꯨꯝꯕ ꯆꯦꯛꯁꯤꯟ ꯊꯧꯔꯥꯡ, ꯍꯥꯏꯗꯤ ꯇ꯭ꯔꯤꯠꯃꯦꯟ ꯃꯇꯝ ꯆꯥꯅ ꯄꯤꯍꯧꯗꯕ ꯇꯥꯔꯕ, ꯃꯗꯨꯅ 30 ꯇꯨ 40 ꯃꯤꯅꯤꯠꯀꯤ ꯃꯅꯨꯡꯗ ꯃꯤꯑꯣꯏ ꯑꯗꯨ ꯁꯤꯕ ꯍꯥꯏꯕꯁꯤꯗꯤ ꯁꯣꯏꯗ꯭ꯔꯦ ꯍꯥꯏꯔꯤ꯫ ꯅꯦꯛꯁꯇ, ꯂꯤꯟꯒꯤ ꯆꯍꯤ ꯑꯁꯤ ꯑꯁꯨꯝ ꯑꯁꯨꯝ ꯍꯦꯟꯒꯠꯂꯛꯄꯒꯤ ꯃꯇꯨꯡ ꯏꯟꯅ ꯃꯈꯣꯏꯒꯤ ꯑꯁꯥꯡꯕ ꯑꯁꯤꯁꯨ ꯑꯁꯨꯝ ꯑꯁꯨꯝ ꯍꯦꯟꯒꯠꯂꯛꯏ꯫ ꯆꯍꯤ ꯈꯔꯒꯤ ꯃꯇꯨꯡ ꯁꯥꯡꯕ ꯍꯦꯟꯒꯠꯂꯛꯄꯒꯤ ꯆꯥꯡꯁꯨ ꯍꯟꯊꯔꯛꯏ, ꯑꯗꯨꯕꯨ ꯍꯦꯟꯕꯗꯤ ꯑꯗꯨꯃꯛ ꯍꯦꯟꯒꯠꯂꯤ꯫ ꯑꯦꯁꯇꯤꯃꯦꯠ ꯈꯔꯒꯤ ꯃꯇꯨꯡ ꯏꯟꯅ ꯋꯥꯔꯜ ꯋꯥꯏꯗꯀꯤ ꯑꯣꯏꯅ ꯆꯍꯤ ꯈꯨꯗꯤꯡꯒꯤ ꯂꯤꯟꯅ ꯆꯤꯛꯄꯅ ꯃꯔꯝ ꯑꯣꯏꯔꯒ ꯃꯤꯑꯣꯏ ꯆꯥꯎꯔꯥꯛꯅ 64,000 ꯂꯣꯝ ꯁꯤ ꯍꯥꯏꯔꯤ꯫ ꯑꯗꯨꯒ ꯃꯁꯤꯒꯤ ꯃꯅꯨꯡꯗ 80%, ꯍꯥꯏꯕꯗꯤ 51,000ꯗꯤ ꯁꯨꯞꯅꯒꯤ ꯏꯟꯗꯤꯌꯥ ꯈꯛꯇꯗꯒꯤ ꯑꯣꯏꯔꯤ꯫ ꯅꯦꯛꯁꯇ, ꯑꯌꯥꯝꯕ ꯂꯤꯟꯁꯤꯡ ꯑꯁꯤ ꯊꯥ 2 ꯆꯨꯞꯅ ꯀꯔꯤꯃꯠꯇ ꯆꯥꯗ ꯊꯛꯇꯅ ꯂꯩꯕ ꯉꯝꯃꯤ꯫ ꯋꯥꯔꯜꯗ ꯈ꯭ꯋꯥꯏꯗꯒꯤ ꯂꯨꯝꯕ ꯂꯤꯟ ꯑꯁꯤ ꯒ꯭ꯔꯤꯟ ꯑꯅꯥꯀꯣꯟꯗꯥꯅꯤ꯫ ꯃꯈꯣꯏꯒꯤ ꯑꯔꯨꯝꯕ ꯑꯁꯤ 250 ꯀꯤꯂꯣꯒ꯭ꯔꯥꯝ ꯁꯤꯗꯒꯤ ꯍꯦꯟꯕ ꯐꯥꯎꯕ ꯑꯣꯏꯕ ꯌꯥꯏ ꯍꯥꯏꯔꯤ꯫ ꯃꯁꯤ northern region of South America, like Colombia, Amazon River basin of Brazil ꯑꯁꯤꯅꯆꯤꯡꯕ ꯃꯐꯝꯁꯤꯡ ꯑꯁꯤꯗ ꯃꯔꯥꯡ ꯀꯥꯏꯅ ꯐꯪꯉꯤ꯫ ꯃꯊꯪꯗ, ꯗ ꯔꯦꯇꯤꯀꯨꯂꯦꯇꯦꯗ ꯄꯥꯏꯊꯟ, ꯃꯁꯤ ꯋꯥꯔꯜꯒꯤ ꯈ꯭ꯋꯥꯏꯗꯒꯤ ꯁꯥꯡꯕ ꯂꯤꯟ ꯃꯈꯜ ꯑꯃꯅꯤ꯫ ꯃꯈꯣꯏꯒꯤ ꯑꯁꯥꯡꯕ ꯑꯁꯤ 30 ꯐꯤꯠꯇꯒꯤ ꯍꯦꯟꯕ ꯐꯥꯎꯕ ꯌꯥꯎꯏ꯫ ꯃꯁꯤ South and South East Asia, ꯍꯥꯏꯗꯤ ꯈꯨꯗꯝ ꯑꯣꯏꯅ ꯏꯟꯗꯤꯌꯥ, ꯕꯪꯒ꯭ꯂꯥꯗꯦꯁ, ꯃ꯭ꯌꯥꯟꯃꯥꯔ, ꯊꯥꯏꯂꯦꯟ, ꯂꯥꯑꯣꯁ, ꯀꯝꯕꯣꯗꯤꯌꯥ, ꯚꯦꯠꯅꯥꯝ, ꯃꯂꯦꯁꯤꯌꯥ ꯑꯦꯟ ꯁꯤꯡꯒꯥꯄꯨꯔꯅꯆꯤꯡꯕ ꯃꯐꯝꯁꯤꯡꯗ ꯐꯪꯉꯤ꯫ ꯅꯦꯛꯁꯇ, ꯋꯥꯔꯜꯒꯤ ꯈ꯭ꯋꯥꯏꯗꯒꯤ ꯄꯤꯛꯄ ꯂꯤꯟ ꯃꯈꯜ ꯑꯁꯤ ꯕꯥꯔꯕꯥꯗꯣꯁ ꯊ꯭ꯔꯦꯠ ꯁ꯭ꯅꯦꯛꯅꯤ꯫ ꯃꯈꯣꯏꯒꯤ ꯑꯁꯥꯡꯕꯁꯤ ꯁꯨꯞꯅꯒꯤ 10 ꯁꯦꯟꯇꯤꯃꯤꯇꯔ ꯃꯨꯛꯇ ꯑꯣꯏ꯫ ꯂꯣꯏꯅꯅ ꯃꯈꯣꯏ ꯑꯁꯤ ꯅꯟ ꯄꯣꯏꯖꯅꯁ ꯑꯣꯏ, ꯍꯨ ꯆꯦꯟꯗꯦ꯫ ꯑꯗꯨꯒ ꯃꯁꯤ ꯏꯁꯇꯔꯟ ꯕꯥꯔꯕꯥꯗꯣꯁꯇ ꯐꯪꯉꯤ꯫ ꯑꯔꯣꯏꯕꯗ, ꯋꯥꯔꯜꯒꯤ ꯈ꯭ꯋꯥꯏꯗꯒꯤ ꯚꯦꯅꯃꯁ ꯑꯣꯏꯕ ꯍꯨ ꯈ꯭ꯋꯥꯏꯗꯒꯤ ꯆꯦꯟꯕ ꯂꯤꯟ ꯃꯈꯜ ꯑꯁꯤ ꯗ ꯏꯟꯂꯦꯟ ꯇꯥꯏꯄꯥꯟꯅꯤ꯫ ꯃꯁꯤ ꯑꯁꯇ꯭ꯔꯦꯂꯤꯌꯥꯗ ꯐꯪꯉꯤ꯫ ꯀꯔꯤꯒꯨꯝꯕ ꯂꯤꯟ ꯃꯈꯜ ꯑꯁꯤꯅ ꯃꯤ ꯑꯃꯗ ꯆꯤꯛꯈꯤꯕ ꯇꯥꯔꯕ, ꯃꯤꯑꯣꯏ ꯑꯗꯨ ꯈꯨꯗꯛꯇ ꯇ꯭ꯔꯤꯠꯃꯦꯟ ꯄꯤꯍꯧꯗꯕ ꯇꯥꯔꯒꯗꯤ ꯃꯤ ꯑꯗꯨ ꯄꯨꯡꯈꯥꯏ ꯑꯃꯒꯤ ꯃꯅꯨꯡꯗ ꯁꯤꯕꯗꯤ ꯁꯣꯏꯗ꯭ꯔꯦ꯫ ꯃꯇꯥꯡ ꯑꯁꯤꯗ ꯉꯁꯤꯒꯤ ꯚꯤꯗꯤꯑꯣ ꯑꯁꯤ ꯂꯣꯏꯁꯤꯟꯖꯒꯦ꯫ ꯚꯤꯗꯤꯑꯣ ꯑꯁꯤ ꯏꯟꯐꯣꯔꯃꯦꯇꯤꯚ ꯑꯣꯏ, ꯏꯟꯇꯔꯦꯁꯇꯤꯡ ꯑꯣꯏ ꯍꯥꯏꯅ ꯈꯟꯕꯤꯔꯒꯗꯤ ꯂꯥꯏꯛ, ꯁꯤꯌꯔ, ꯂꯣꯏꯅꯅ ꯆꯦꯅꯦꯜ ꯑꯁꯤꯕꯨ ꯁꯕꯁꯀ꯭ꯔꯥꯏꯕ ꯇꯧꯕ ꯀꯥꯎꯕꯤꯒꯅꯨ꯫ ꯃꯇꯨꯡꯗꯁꯨ ꯏꯟꯇꯔꯦꯁꯇꯤꯡ ꯑꯣꯏꯔꯕ ꯇꯣꯄꯤꯛ ꯀꯌꯥ ꯑꯃ ꯄꯨꯗꯨꯅ ꯂꯥꯛꯆꯒꯦ꯫ ꯄꯨꯝꯅꯃꯛꯄꯨ ꯇꯥ ꯁꯤꯈꯪꯁꯤꯒꯤ ꯃꯥꯏꯀꯩꯗꯒꯤ ꯏꯀꯥꯏ ꯈꯨꯝꯅꯕ ꯎꯠꯆꯔꯤ꯫